चूबा नुमिदांग अमनी नोंगना खुरक खांगदना चूरीबा मरक अदुदा चाउरबा लम्हांग अदुदा मखुत्ता खुसु थांगसांगसिंग पाइबा लानगी साफी लानपीसिंग सेटबा यामलबा नुपीसिंगा निंथौगी यामलबा लानमीसिंगा अकनबा लान सोकनारमी लानफम अदु नुपी लानमीसिंग अदुना ngamna सोकनारमी नुपीसिंग अदु थांगी महै अंगकपो फंगना हैरमी मखोइगी साथेक याउना कोइना लैबा थांगहाइसिंग अदु यeknabasing aduna ngakphum khanglamde yaibi mangba natana nupi lanmising adugi luchingbi kajeng leimana magi ta thangkatuna lawraklami lanmisa phatraba ningthaugi lanmising amatta khaktana hatkadabani changsilo mangda changsilo asi haiduna lawrami lanmi nupi sing adugi manungda ta paiba asi mayamdugi luchingbini luching purel kajeng leima khaktani मसिगिसु मथक्ता कजेंग लेमगी लाइपक मथक्ता इमा लेमरल सिदबिना पिबिबनी हाइदुना थाजनबा मतिक मयाय कल्लबा कजेंग लेगुमलबा कोगुप अमसो उपलमी कजेंग लेमना लावरकपा अदु मागी लानमिसिंग अदु मथौ हेंकलक्तुना यeknaba कया हातुना मांगरोमदा कोनुंगी माइकै तमना चंगसिन खिरमी कजेंग लेमगी तागी तारोनसिंग लंबा लेरमदे यeknaba अमतना हेंजिनबा ngamlamde मागी ताना yeknaba kaya kaya yaibi laurami kallaba nongju marang aduda kajeng leimana luchingba nupi sing aduna makhoigi yeknaba singbo hat hatuna konungi maikai tamna asum changselakpana ikhang khanghodana atiyada makhol hauna nong khaklaklami nong khakpagi mai aduna kajeng leima khoigi mangda thatuna laimaida taraktuna yaikai thingkhaiba amadi amang ata thokhanba lairemba lumangba tholaktuna कजेंग लेमा होइदा हाइरक्लमी कजेंग लेमा नखोइना चंगसलक्लिबा लान हौजुकमक लेपो नखोइगी येकनबा ओइरिबा निंगथौ अइगिदि इनाइनि अइबु लातुना निंगजबना मागी मथौ ओइरिबने अइगी इनाइदे अइना गाकनि नखोइना अइबु हातपदि लाइरदना लंबा तौबु फावबा नखोइगी नतिक नते अदुगिसु मथक्ता नखोइदि ओइगी लमदांग ओइबिनि मतिक लेतबा निंगथौ असिगी लानमी खरा अदुक नखोइना ngamjabane मके सेमदुना थोदौना लैरुचो अमुक लानगी वखल तौगनो लाइरेंबा लुमांगबगी नुपीबु थवoi उसित्तबगी वांगांग अदुदा कजेंग लेमा असोकपदा खोटपगुमना थोकलतुना ममाइ लैथोक्तुना चटपा सारगा मागी ता अदु लुमांगबदा साफु कन्ना हुमजिल्लमी ता अदु लुमांगबना फाबा नंगदना मागी थबाकता पालगा ता अदु लैमाइदा ताखिरमी युंगबदे युंगलमदे अदुबो ता अदुगी चाइनादी लुमांगबदा फावरमी मतौ अदुदा लुमांगबा यामना ngakna ता अदुदा येंगलमलगा मागी मांगदा खुतुम तादुना लेपलिबि कजेंग लेमदा येंगलक्लमी लुमांगबना कजेंग लेमदा मुन्ना येंगलकपदा कजेंग लेमगी लाइबकदा इमा लेमरल सिदबिना पीबा मतिक मयाय कल्लबा कोगुप अदु उरक्लमी मदु उबदा ngasiदी याररोय खंगलदुना लुमांगबा मफम अदुदगी अकनबा सब्दा अमगा लोइनना मांगखिरमी लानफमदा थोकलिबसिंग अदु लापना कोनुंगी मनाक्ता फट्रबा निंगथौ अदुना मुन्ना येंगलक्लमी अयुकी मतमनी कजेंग लेमा खोगी खुंगंगदनी नुपा नुपी कया लमहांग अपाकपा अमदा लान औराइनरी नाकन अमदना नुपी कयाना संगोय अचौबदा परेंग फमदुना फी सानरी कजेंग लेमा मागी थांगसांगदो मख्वांगी येटलोमदा यानदुना मागी संगाइदा मागी खोंगलोय नुपी खरगा लोइनना सगोल तोंगदुना लाक्लमी सुमांगदा कुमदुना मागी खोंगलोयसिंग अदु सुमांगदा लैहौरगा कजेंग लेमना मंगोलदा काखलक्लमी कजेंग लेमगी पले ममा पिसकना मागी वखल ताजुबी पिकलिबी मसुनुपी कजेंग लेमगिना मचानुपी मागी ममोम लाइजिंग लेंबिबु पमदुना मंगोलदा थोरक्लमी कजेंग लेमना मचानुपीबु ममादगी लौरमी इमा कयाम कुइरगी तुमखिबा तुमथखिबदा ngairibani नखोइना माइ पाकलबा नत्रा कजेंग लेमना मचाबु पमना पमना पाले अदुबु इमागा अइगी इचा लाइसिंगा मफम असिदगी अतोपा मफम अमदा थैदबा याररोय पिसाक मचानुपी कजेंगदा ngaihak yenglaga करी मरमगी थैगदौरिबा ngarangi akanba lanatuda अखोइना फट्रबा निंगथौ मागी लानमिसिंबु लाक्सिनदुना कोनुंगतमना चंगसिनबनी लंबीदा याइखाइ थिंगाइबा अमदी अमांगता थोखनबगी लाइरेंबा लुमांगबना अखोइगी मांगदा निंगथौअसे
मागी मनाइने माना ngak sele haiduna thalaklami aine aigi dana mathabakta hunduna chaina bikhibane masigi matung tarakpada kari khudong thiba thoklakpa tamba ngamde khungang asibu ngak senba phatchaba ningthau asibu hatuna magi phatchaba lengak lushindabadi yade asi haiduna mana mathada pamlibi macha momomda nungsine yenglaga makha taraklami maraga sida aigi chanu piso phisi phinada soiduna phatta nungna thokhanba yade aigi chanabi ita thaiminlaga wari sanaramle aigi chanabi ita magi makhuta aigi chanabibu sinaragani imaga loinana makhoigi nongpoklamgi khonda leibiru ima nangna hairibado amukta wakhal khanthako nangna hairibase nangi hekna chanubibu mingonda pithoklagani haibani natik na thauna aduk leiba nangna karigi nangi phatraba napuroiba ningthauga lamba tawbada ninghanaba phauraklibano nupatana khutsu oina painaba ta haiba khulaibu matik leina paiduna sizinaba ngamba aigi ichana hakna karigi mayoknaba landa ninghanaba phauraklibano asi haiduna pisak machanupida asawba ulaklami phatraba ningthau kajengleimagidi mapuroibani kajengleimabu namthak tawbiduna leimarel oihangani haiduna namduna phabiduna magi oiraba matungda haikhiba wa ngaktaduna hundokpirambani laijinglembi phatraba ningthau asigi machanupini kajengleimana tapna khumlaklami palem ima phatraba ningthau lairemba lumangmana ngakre leimarel sidabina pipiba matik mayai kalaba gogupsu uptuna isada matik yauriba matik mayai aduga loinana aigi tana hunbada lumangba chaina khara phangba natana karisu tohankide ima kaubirabra aigi imom laijinglembina taibang phorokpada ima amaibina hairambado aigi imom laijinglembina leisa pharakpa matamda nongthang leimamakna mami oina senagani nupi laktagi athoibi matik mathauna leibi lamba leiroidabi matik magon mathaunada lamba leiroi haibiramba adu kaubirabra ima masigi matakta pale mama aigi leimire sidabina pibiba kugup ase uplabadi miyoibanadi lakchaba ngamloi aina khudongtiba thokrabaso aigi imomna laman khumduna pumnamak achumba puhandaba yade asi haiduna mapita aduna machanupigi khajaida nuksina nanduna mathada chetna konsinbirami pisak machanupigi wahai aduda kakninga yaudre khanduna machanupigi matau aduda nungaitana yengduna leirami ningthaugi konungdani ningthau amadi magi phatraba mapalamdagi changlakpa mabuk phatraba maichau amaga leipak adubu namthaduna ningthau aduna pangthokningbada pangthoktuna nungaina pananaba amadi ningthau adugi mayokta kana amatana thabak tawrakpa ngamdhanaba wa tanarami maichau aduna iningthau ai karigumba amata haijage iningthaugi leipaki yaifanaba haibiu aigi leipaki yaifanaba kari karamba wafamno iningthaugi leibak asida mi leitabana amadi angang ama taibang phaurakpada hakchang sentokpa amata ude mase yamna phatte taibang asida nongna khongdarakliba angang aduna loinarakpa phattaba amang mopumba taibangda loinahale masigi sumathakta miyoi ama leitabada miyoi aduna ahan oirabadi makha thangbasingna ikai khumnaba utpa awaba phongdokpa oina amadi phattaba pumba siriba miyoi aduna buduna chatkinaba lehauriba imungi miyoi sing adu hakchang sengtokadabani mase iningthaugi leibak asidadi amata tawde masi tawragadi leibak ase iningthauna yaifana bangani kari karamba mawongda hakchang sengtokadabano takpiyo ai leipak pumba khudak asidagi pangthohanjage maichau adu marau leina nofet tawraga hairaklammi tabiyu iningthau angang amana taibang phaurakpa matamda angang aduna masada phattaba amangba kaya loinare masi sengtoknaba angang aduna chahi 5 natraga 8 oibasu yai changlakpa matam aduda makokki sampumba lokthokduna maru kokhanbiyu aduna mi ama leitabada aina hanasu haijakibadoni iningthau leitraba aduna ahal oirabadi makha thaba sing aduna maru kokhanbiyu
ꯃꯁꯤ ꯑꯍꯜ ꯑꯗꯨꯗ ꯏꯀꯥꯏ ꯈꯨꯝꯅꯕ ꯎꯠꯄ ꯑꯃꯗꯤ ꯑꯋꯥꯕ ꯐꯣꯡꯗꯣꯛꯄ ꯑꯣꯏꯅ ꯑꯃꯗꯤ ꯐꯠꯇꯕ ꯄꯨꯝꯕ ꯁꯤꯔꯤꯕ ꯃꯤꯑꯣꯏ ꯑꯗꯨꯅ ꯄꯨꯗꯨꯅ ꯆꯠꯈꯤꯅꯕ ꯑꯣꯏꯒꯅꯤ꯫ ꯃꯁꯦ ꯏꯅꯤꯡꯊꯧꯅ ꯂꯩꯕꯥꯛ ꯑꯁꯤꯒꯤ ꯃꯤꯄꯨꯝ ꯈꯨꯗꯤꯡꯃꯛꯇ ꯄꯥꯡꯊꯣꯛꯍꯟꯕꯤꯔꯕꯗꯤ ꯂꯩꯕꯥꯛ ꯑꯁꯦ ꯏꯅꯤꯡꯊꯧꯒꯤ ꯃꯈꯥꯗ ꯌꯥꯏꯐꯅ ꯄꯥꯟꯒꯅꯤ꯫ ꯑꯩꯒꯤ ꯃꯤꯑꯣꯏ ꯊꯥꯗꯨꯅ ꯂꯩꯕꯥꯛ ꯄꯨꯝꯕ ꯁꯒꯣꯜ ꯄꯥꯎ ꯂꯥꯎꯊꯣꯛꯍꯟꯒꯦ, ꯏꯄꯨꯅ ꯇꯥꯛꯄꯤꯕ ꯄꯨꯝꯕ ꯄꯥꯡꯊꯣꯛꯍꯜꯂꯒꯦ꯫ ꯑꯁꯤ ꯍꯥꯏꯗꯨꯅ ꯐꯠꯇ꯭ꯔꯕ ꯅꯤꯡꯊꯧ ꯑꯗꯨꯅ ꯃꯥꯒꯤ ꯃꯅꯥꯏꯁꯤꯡ ꯊꯥꯗꯨꯅ ꯂꯩꯕꯥꯛ ꯄꯨꯝꯕ ꯁꯒꯣꯜ ꯄꯥꯎ ꯂꯥꯎꯊꯣꯛꯍꯜꯂꯝꯃꯤ꯫ ꯀꯔꯤꯒꯨꯝꯕ ꯅꯤꯡꯊꯧꯒꯤ ꯌꯥꯊꯪ ꯏꯟꯗ꯭ꯔꯕꯗꯤ ꯂꯣꯏ ꯊꯥꯕ ꯑꯃꯗꯤ ꯌꯥꯏꯕꯤ ꯐꯥꯎꯕ ꯂꯧꯒꯅꯤ ꯍꯥꯏꯗꯨꯅ ꯑꯀꯟꯕ ꯌꯥꯊꯪ ꯂꯥꯎꯊꯣꯛꯂꯝꯃꯤ꯫ ꯅꯤꯡꯊꯧꯒꯤ ꯌꯥꯊꯪ ꯑꯗꯨ ꯀꯤꯅꯗꯨꯅ ꯂꯩꯕꯥꯛ ꯄꯨꯝꯕ ꯏꯟꯅꯕ ꯍꯧꯔꯛꯂꯝꯃꯤ, ꯑꯗꯨꯕꯨ ꯀꯖꯦꯡꯂꯩ ꯃꯈꯣꯏꯒꯤ ꯈꯨꯟꯗꯤ ꯅꯤꯡꯊꯧꯒꯤ ꯌꯥꯊꯪ ꯑꯗꯨ ꯏꯜꯂꯝꯗꯦ꯫ ꯄꯥꯎ ꯑꯁꯤ ꯅꯤꯡꯊꯧꯅ ꯇꯥꯔꯝꯃꯤ꯫ ꯃꯁꯤꯗꯒꯤ ꯅꯤꯡꯊꯧꯅ ꯀꯔꯤꯒꯨꯝꯕ ꯈꯔꯗꯤ ꯇꯧꯔꯛꯂꯅꯤ ꯈꯪꯕꯗꯒꯤ ꯀꯖꯦꯡꯂꯩꯃꯅ ꯃꯥꯒꯤ ꯃꯆꯥꯅꯨꯄꯤ, ꯃꯥꯒꯤ ꯆꯥꯅꯔꯕꯤ ꯃꯇꯥꯔꯣꯏ ꯊꯥꯏꯃꯤꯟꯂꯥꯗ ꯁꯤꯟꯅꯅꯕ ꯆꯤꯡꯌꯥ ꯑꯃꯗ ꯎꯅꯔꯝꯃꯤ꯫ ꯀꯖꯦꯡꯂꯩꯃꯅ ꯑꯃꯠꯇ ꯄꯣꯛꯆꯕꯤ ꯃꯃꯣꯝ ꯂꯥꯏꯖꯤꯡꯂꯦꯝꯕꯤꯕꯨ ꯅꯤꯡꯊꯥꯐꯤꯅ ꯌꯣꯝꯗꯨꯅ ꯃꯇꯥ ꯊꯥꯏꯃꯤꯟꯂꯥꯗ ꯁꯤꯟꯅꯔꯝꯃꯤ꯫ ꯅꯥꯀꯟꯗ ꯊꯥꯏꯃꯤꯟꯂꯥꯒꯤ ꯈꯣꯡꯂꯣꯏ ꯂꯥꯟꯃꯤ ꯈꯔ ꯂꯦꯞꯇꯨꯅ ꯂꯩꯔꯤ꯫ ꯀꯖꯦꯡꯂꯩꯃ ꯃꯄꯤ ꯏꯔꯥ ꯆꯦꯟꯗꯨꯅ ꯍꯥꯏꯔꯛꯂꯝꯃꯤ, ꯏꯇꯥ, ꯅꯆꯥꯅꯃꯣꯝꯁꯦ ꯃꯄꯨꯡ ꯃꯔꯩ ꯐꯥꯅꯕ ꯅꯥꯎꯀꯣꯟꯕꯤꯌꯨꯀꯣ, ꯑꯗꯨꯒ ꯄꯨꯝꯅꯃꯛꯀꯤ ꯃꯪꯁꯥ ꯇꯥꯍꯟꯕꯤꯔꯛꯎꯀꯣ꯫ ꯑꯁꯤ ꯍꯥꯏꯗꯨꯅ ꯃꯥꯒꯤ ꯂꯩꯃꯔꯦꯜ ꯁꯤꯗꯕꯤꯅ ꯄꯤꯕꯤꯕ ꯃꯇꯤꯛ ꯃꯌꯥꯏ ꯀꯜꯂꯕ ꯀꯣꯀꯨꯞ ꯑꯗꯨ ꯃꯥꯒꯤ ꯀꯣꯛꯇꯒꯤ ꯂꯧꯊꯣꯛꯇꯨꯅ ꯊꯥꯏꯃꯤꯟꯂꯥꯅ ꯄꯝꯂꯤꯕ ꯃꯥꯒꯤ ꯃꯃꯣꯝ ꯑꯗꯨꯒꯤ ꯃꯊꯛꯇ ꯊꯝꯂꯝꯃꯤ꯫ ꯑꯗꯨꯒꯤꯗꯤ ꯀꯔꯤꯁꯨ ꯆꯤꯡꯅꯕ ꯊꯝꯒꯅꯨ ꯏꯇꯥ, ꯃꯤꯀꯨꯞ ꯑꯁꯤꯗꯒꯤ ꯂꯥꯏꯖꯤꯡꯂꯦꯝꯕꯤꯁꯦ ꯑꯩꯒꯤ ꯏꯆꯥ ꯏꯃꯣꯝ ꯑꯣꯏꯔꯕꯅꯦ꯫ ꯀꯣꯀꯨꯞ ꯑꯁꯤꯗꯤ ꯅꯍꯥꯛꯀ ꯂꯣꯏꯅꯧ ꯏꯇꯥ꯫ ꯍꯧꯖꯤꯛꯇꯤ ꯀꯣꯀꯨꯞ ꯑꯁꯤꯅ ꯑꯩꯉꯣꯟꯗꯒꯤ ꯀꯔꯤꯁꯨ ꯀꯥꯟꯅꯔꯔꯣꯏ ꯏꯇꯥ꯫ ꯏꯃꯣꯝ ꯑꯁꯤꯅ ꯍꯌꯦꯡ ꯂꯩꯁꯥ ꯃꯄꯨꯡ ꯐꯥꯔꯛꯂꯕ ꯃꯇꯝꯗ ꯎꯞꯍꯟꯕꯤꯌꯨ꯫ ꯄꯂꯦꯝ ꯃꯃꯥ ꯑꯩꯉꯣꯟꯗꯒꯤ ꯍꯦꯟꯅ ꯃꯇꯤꯛ ꯂꯩꯒꯅꯤ, ꯈꯣꯌꯨꯝ ꯂꯥꯏꯁꯤꯡ ꯐꯥꯎꯕꯅ ꯂꯥꯛꯆꯕ ꯉꯝꯂꯣꯏ꯫ ꯀꯖꯦꯡꯂꯩꯃꯅ ꯃꯥꯒꯤ ꯃꯃꯥ ꯄꯂꯦꯝꯗ ꯑꯃꯨꯛ ꯑꯣꯟꯁꯤꯜꯂꯒ, ꯏꯃꯥ, ꯏꯇꯥ ꯊꯥꯏꯃꯤꯟꯂꯥꯒ ꯆꯠꯈ꯭ꯔꯣ, ꯑꯩꯒꯤꯗꯃꯛ ꯃꯕꯨꯕꯨ ꯅꯤꯡꯗꯨꯅ ꯂꯩꯕꯤꯔꯝꯃꯣ, ꯑꯩ ꯑꯃꯨꯛ ꯂꯥꯛꯈꯤꯅꯤ꯫ ꯄꯤꯁꯛ ꯍꯥꯏꯐꯝ ꯈꯪꯂꯝꯗꯦ ꯃꯄꯤ ꯇꯥꯗꯨꯅ ꯃꯆꯥꯅꯨꯄꯤꯕꯨ ꯈꯥꯝꯅꯤꯡꯂꯕꯁꯨ ꯃꯁꯥ ꯄꯨꯝꯕ ꯐꯥꯖꯤꯟꯈꯤꯔꯝꯃꯤ꯫ ꯀꯖꯦꯡꯂꯩꯃ ꯃꯥꯒꯤ ꯁꯒꯣꯜ ꯑꯗꯨ ꯇꯣꯡꯈꯠꯂꯒ ꯃꯆꯥꯗ ꯍꯥꯏꯐꯦꯠ ꯌꯦꯡꯂꯝꯂꯒ ꯁꯒꯣꯜ ꯌꯥꯡꯅ ꯊꯧꯗꯨꯅ ꯆꯠꯈꯤꯔꯝꯃꯤ꯫ ꯊꯥꯏꯃꯤꯟꯂꯥ ꯑꯃꯗꯤ ꯄꯤꯁꯛ ꯌꯦꯡꯗꯨꯅ ꯂꯩꯍꯧꯏ꯫ ꯅꯤꯡꯊꯧꯒꯤ ꯑꯀꯟꯕ ꯌꯥꯊꯪꯁꯨ ꯏꯟꯗꯕ, ꯑꯗꯨꯒꯤꯁꯨ ꯃꯊꯛꯇ ꯅꯤꯡꯊꯧꯅ ꯍꯥꯟꯅꯗꯒꯤ ꯇꯟꯖꯥ ꯉꯥꯏꯗꯨꯅ ꯂꯩꯕ ꯈꯨꯡꯒꯪꯁꯨ ꯑꯣꯏꯕꯒ ꯐꯠꯇ꯭ꯔꯕ ꯅꯤꯡꯊꯧ ꯑꯗꯨꯅ ꯀꯖꯦꯡꯂꯩ ꯃꯈꯣꯏꯒꯤ ꯈꯨꯟꯗ ꯂꯥꯟꯗꯥꯔꯝꯃꯤ꯫ ꯀꯖꯦꯡꯂꯩꯃꯒꯤ ꯂꯥꯟꯃꯤꯁꯤꯡ ꯅꯨꯄꯤ ꯑꯃꯗꯤ ꯅꯨꯄꯥ ꯄꯨꯟꯅ ꯅꯤꯡꯊꯧ ꯑꯗꯨꯒꯤ ꯂꯥꯟꯃꯤ ꯑꯗꯨꯒ ꯑꯀꯟꯕ ꯂꯝꯕꯥ ꯄꯥꯅꯔꯝꯃꯤ꯫ ꯅꯤꯡꯊꯧꯒꯤ ꯂꯥꯟꯃꯤꯁꯤꯡ ꯑꯗꯨꯅ ꯍꯦꯛꯇ ꯍꯦꯟꯖꯤꯟꯕ ꯉꯝꯂꯝꯗꯦ꯫ ꯀꯖꯦꯡꯂꯩꯃꯁꯨ ꯁꯒꯣꯜ ꯊꯧꯗꯨꯅ ꯂꯥꯛꯂꯒ ꯆꯣꯡꯊꯔꯛꯇꯨꯅ ꯃꯥꯒꯤ ꯇꯥꯒꯤ ꯍꯩꯁꯤꯡꯂꯕ ꯃꯍꯩꯁꯤꯡ ꯑꯗꯨ ꯁꯤꯖꯤꯟꯅꯗꯨꯅ ꯌꯦꯛꯅꯕ ꯀꯌꯥ ꯍꯥꯊꯔꯛꯄ ꯍꯧꯔꯛꯂꯝꯃꯤ꯫ ꯅꯤꯡꯊꯧ ꯑꯗꯨꯅ ꯀꯖꯦꯡꯂꯩꯃ ꯇꯝꯅ ꯁꯒꯣꯜ ꯊꯧꯗꯨꯅ ꯆꯪꯁꯤꯜꯂꯛꯄꯗ ꯃꯥꯒꯤ ꯃꯃꯥꯡꯗ ꯂꯥꯏꯔꯦꯝꯕ ꯂꯨꯃꯥꯡꯕ ꯑꯀꯟꯕ ꯁꯞꯗ꯭ꯔ ꯑꯃꯒ ꯃꯩꯁꯥ ꯑꯃꯒ ꯂꯣꯏꯅꯅ ꯊꯣꯔꯛꯇꯨꯅ ꯅꯤꯡꯊꯧ ꯑꯗꯨꯒꯤ ꯃꯥꯏꯀꯩꯗ ꯂꯦꯞꯇꯨꯅ ꯈꯨꯡꯒꯪ ꯑꯗꯨ ꯃꯩꯅ ꯇꯨꯝꯅ ꯆꯥꯛꯍꯜꯂꯝꯃꯤ꯫ ꯈꯨꯟꯖꯥ ꯀꯌꯥ ꯑꯃꯗꯤ ꯀꯖꯦꯡꯂꯩꯃꯒꯤ ꯂꯥꯟꯃꯤ ꯀꯌꯥ ꯂꯥꯏꯔꯦꯝꯕ ꯂꯨꯃꯥꯡꯕꯒꯤ ꯈꯨꯠꯇ ꯌꯥꯏꯕꯤ ꯃꯥꯡꯂꯝꯃꯤ꯫ ꯀꯖꯦꯡꯂꯩꯃ ꯂꯨꯃꯥꯡꯕꯒ ꯂꯝꯕꯥ ꯄꯥꯕ ꯃꯇꯤꯛ ꯅꯠꯇꯦ ꯈꯪꯅ ꯈꯪꯅ ꯃꯥꯒꯤ ꯇꯥꯅ ꯊꯤꯟꯒꯦ ꯍꯥꯏꯗꯨꯅ ꯆꯪꯁꯤꯜꯂꯝꯃꯤ꯫ ꯂꯨꯃꯥꯡꯕꯅ ꯃꯐꯝ ꯑꯗꯨ ꯄꯨꯂꯞ ꯂꯩꯕꯥꯛ ꯆꯦꯈꯥꯏꯍꯟꯗꯨꯅ ꯃꯩ ꯍꯧꯍꯟꯈꯤꯔꯝꯃꯤ꯫ ꯑꯁꯣꯝꯗ ꯊꯥꯏꯃꯤꯟꯂꯥ ꯍꯣꯏ ꯁꯒꯣꯜ ꯇꯣꯡꯗꯨꯅ ꯂꯥꯏꯖꯤꯡꯂꯦꯝꯕꯤꯕꯨ ꯃꯊꯥꯗ ꯄꯝꯗꯨꯅ ꯄꯤꯁꯛꯀ ꯂꯣꯏꯅꯅ ꯅꯣꯡꯄꯣꯛ ꯂꯝꯇꯝꯅ ꯆꯤꯡꯒꯤ ꯂꯝꯕꯤ ꯑꯃꯗ ꯆꯠꯂꯤꯉꯩꯗ ꯂꯥꯞꯅ ꯀꯖꯦꯡꯂꯩ ꯃꯈꯣꯏꯒꯤ ꯈꯨꯡꯒꯪꯗ ꯃꯩꯖꯥꯎ ꯑꯣꯏꯅ ꯆꯥꯛꯈꯤꯕ ꯑꯗꯨ ꯃꯈꯣꯏ ꯄꯨꯂꯞ ꯑꯣꯟꯊꯣꯛꯇꯨꯅ ꯆꯤꯡꯊꯛꯀꯤ ꯂꯝꯕꯤ ꯑꯗꯨꯗꯒꯤ ꯌꯦꯡꯂꯛꯂꯝꯃꯤ꯫ ꯃꯈꯣꯏ ꯈꯪꯏ ꯀꯖꯦꯡꯂꯩꯃ ꯍꯣꯏ ꯃꯥꯏꯊꯤꯔꯦ ꯍꯥꯏꯕ꯫ ꯏꯃꯥꯒꯤ ꯏꯕꯦꯝꯃ, ꯑꯁꯤ ꯍꯥꯏꯗꯨꯅ ꯄꯤꯁꯛ ꯃꯄꯤ ꯇꯥꯔꯛꯂꯝꯃꯤ꯫ ꯊꯥꯏꯃꯤꯟꯂꯥꯅ, ꯂꯥꯛꯄꯤꯔꯣ ꯏꯃꯥ, ꯑꯁꯤ ꯍꯥꯏꯗꯨꯅ ꯃꯈꯣꯏ ꯄꯨꯂꯞ ꯃꯈꯣꯏꯒꯤ ꯂꯝꯗꯝ ꯑꯗꯨ ꯇꯝꯅ ꯆꯠꯈ꯭ꯔꯦ꯫ ꯆꯍꯤ 8ꯀꯤ ꯃꯇꯨꯡꯅꯤ, ꯊꯥꯏꯃꯤꯟꯂꯥ ꯈꯣꯏꯒꯤ ꯈꯨꯜꯗꯅꯤ꯫ ꯇꯨꯔꯦꯜ ꯑꯃꯒꯤ ꯃꯄꯥꯟꯗ ꯑꯉꯥꯡ ꯅꯨꯄꯤ ꯃꯆꯥ ꯈꯔ ꯅꯨꯄꯥ ꯃꯆꯥ ꯈꯔꯒ ꯁꯥꯟꯅꯔꯝꯃꯤ꯫ ꯑꯉꯥꯡꯁꯤꯡꯗꯨ ꯁꯥꯟꯅꯕꯗ ꯃꯔꯩ ꯌꯦꯠꯅꯔꯛꯂꯝꯃꯤ꯫ ꯅꯨꯄꯥ ꯃꯆꯥ ꯑꯃꯅ ꯅꯨꯄꯤ ꯃꯆꯥ ꯑꯃꯗ ꯂꯦꯡꯖꯨꯝꯗ ꯏꯜꯂꯝꯃꯤ, ꯃꯗꯨꯗ ꯅꯨꯄꯤ ꯃꯆꯥ ꯑꯗꯨꯅ ꯂꯩꯊꯣꯛꯇꯨꯅ ꯃꯈꯨꯠ ꯐꯥꯗꯨꯅ ꯅꯨꯄꯥ ꯃꯆꯥ ꯑꯗꯨꯕꯨ ꯂꯩꯃꯥꯏꯗ ꯊꯥꯗꯔꯝꯃꯤ꯫ ꯅꯨꯄꯥ ꯃꯆꯥ ꯑꯃꯅ ꯆꯦꯟꯁꯤꯜꯂꯛꯇꯨꯅ ꯈꯥꯝꯗꯣꯛꯂꯝꯃꯤ꯫ ꯅꯨꯄꯤ ꯃꯆꯥ ꯑꯗꯨ ꯀꯅꯥꯁꯨ ꯅꯠꯇꯦ, ꯂꯥꯏꯖꯤꯡꯂꯦꯝꯕꯤꯅꯤ꯫ ꯑꯗꯨꯒ ꯃꯥꯕꯨ ꯈꯥꯝꯗꯣꯛꯂꯤꯕ ꯅꯨꯄꯥ ꯃꯆꯥ ꯑꯗꯨꯅ ꯑꯈꯝꯅꯤ꯫
ꯂꯥꯏꯖꯤꯡꯂꯦꯝꯕꯤ ꯃꯥꯒꯤ ꯃꯇꯥꯔꯣꯏ ꯈꯔꯒ ꯑꯈꯝꯒ ꯂꯣꯏꯅꯅ ꯂꯥꯏꯖꯤꯡꯂꯦꯝꯕꯤꯒꯤ ꯌꯨꯝꯗ ꯍꯜꯂꯛꯂꯝꯃꯤ꯫ ꯂꯥꯏꯖꯤꯡꯂꯦꯝꯕꯤꯒꯤ ꯄꯂꯦꯝ ꯃꯃꯥ ꯑꯃꯗꯤ ꯃꯕꯦꯟ ꯄꯤꯁꯛ ꯆꯥꯎꯔꯕ ꯁꯪꯒꯣꯏ ꯑꯃꯗ ꯈꯨꯠꯂꯥꯏ ꯁꯥꯔꯤꯕ ꯃꯌꯥꯝ ꯑꯃꯗꯤ ꯐꯤ ꯁꯥꯔꯤꯕ ꯃꯌꯥꯝ ꯑꯗꯨ ꯌꯦꯡꯁꯤꯟꯗꯨꯅ ꯂꯩꯔꯝꯃꯤ꯫ ꯊꯥꯏꯃꯤꯟꯂꯥꯅ ꯃꯆꯥ ꯃꯣꯃꯣꯝ ꯂꯥꯛꯄ ꯎꯕꯗ ꯍꯥꯏꯔꯛꯂꯝꯃꯤ, "ꯏꯆꯥ ꯂꯥꯛꯂꯦꯗꯅ, ꯂꯥꯛꯑꯣ ꯂꯥꯛꯑꯣ꯫ ꯍꯩ, ꯏꯆꯥ, ꯀꯩꯗꯧꯔꯦ? ꯏꯆꯥꯒꯤ ꯃꯥꯏꯊꯣꯡꯁꯤ ꯁꯥꯎꯕꯒꯨꯝ ꯇꯧꯏꯗ꯫ ꯀꯩꯗꯧꯔꯒꯦ ꯏꯁꯨꯕꯣ? ꯀꯅꯥꯅ ꯀꯔꯤ ꯍꯥꯏꯔꯛꯄꯅꯣ? ꯏꯕꯦꯟꯒ ꯄꯂꯦꯝꯒꯗ ꯇꯝꯃꯨ." ꯂꯥꯏꯖꯤꯡꯂꯦꯝꯕꯤ ꯀꯔꯤꯃꯇ ꯈꯨꯝꯂꯛꯇꯦ꯫ ꯑꯈꯝꯅ, "ꯏꯃꯥꯕꯣꯛ, ꯏꯕꯦꯟ, ꯁꯥꯟꯅꯕꯗ ꯃꯔꯩ ꯌꯦꯠꯅꯕꯗꯒꯤꯀꯣ ꯅꯣꯡꯂꯦꯟꯅ ꯂꯥꯏꯖꯤꯡꯒꯤ ꯂꯦꯡꯖꯨꯝꯗ ꯏꯜꯂꯨꯕꯗ ꯂꯥꯏꯖꯤꯡꯅ ꯅꯣꯡꯂꯦꯟꯕꯨ ꯂꯩꯃꯥꯏꯗ ꯊꯥꯗꯔꯝꯃꯦ, ꯑꯗꯨꯒꯤꯅꯦ꯫ ꯋꯥꯔꯤ ꯐꯖꯅ ꯁꯥꯟꯅꯕ ꯌꯥꯗ꯭ꯔꯣ ꯄꯂꯦꯝꯒꯤ ꯑꯕꯦꯝꯃ? ꯀꯔꯤꯒꯤ ꯐꯨꯅꯔꯨꯕꯅꯣ? ꯃꯇꯨꯡ ꯑꯗꯨꯃꯥꯏꯅ ꯇꯧꯒꯅꯨꯀꯣ꯫ ꯑꯈꯝ, ꯅꯣꯡꯂꯦꯟꯗꯤ ꯁꯣꯛꯇꯕ꯭ꯔꯥ?" "ꯁꯣꯛꯇꯦ ꯏꯃꯥꯕꯣꯛ." "ꯑꯩꯗꯤ ꯅꯨꯄꯥꯅ ꯎꯁꯤꯠꯇꯕ ꯌꯥꯔꯣꯏ." ꯑꯁꯤ ꯍꯥꯏꯗꯨꯅ ꯂꯥꯏꯖꯤꯡꯂꯦꯝꯕꯤ ꯁꯥꯎꯔꯝꯃꯤ꯫ "ꯐꯔꯦ ꯐꯔꯦ, ꯏꯕꯦꯟꯒꯤ ꯂꯥꯏꯖꯤꯡ ꯍꯧꯈ꯭ꯔꯕꯗꯤ ꯍꯧꯈ꯭ꯔꯦ꯫ ꯃꯊꯪꯗꯗꯤ ꯐꯨꯅꯕ ꯌꯥꯗꯦꯀꯣ꯫ ꯅꯪꯒꯤ ꯅꯄꯥꯡꯒꯜ ꯌꯦꯛꯅꯕꯗ ꯄꯨꯊꯣꯛꯅꯕ ꯊꯝꯖꯤꯟꯒꯗꯕꯅꯤ꯫ ꯈꯨꯟ ꯑꯁꯤꯒꯤ ꯃꯤꯑꯣꯏꯁꯤꯡ ꯑꯁꯤꯗꯤ ꯅꯪꯒꯤ ꯅꯆꯤꯟ ꯅꯅꯥꯎ ꯉꯥꯛꯇꯅꯤꯀꯣ." ꯄꯤꯁꯛꯀꯤ ꯋꯥ ꯑꯗꯨꯗ ꯊꯥꯏꯃꯤꯟꯂꯥ ꯃꯃꯥ ꯄꯤꯁꯛꯇ ꯌꯦꯡꯂꯛꯂꯝꯃꯤ꯫ ꯂꯥꯏꯖꯤꯡꯂꯦꯝꯕꯤ ꯃꯁꯛ ꯃꯇꯧ ꯆꯪꯈꯣꯟꯕꯗ ꯅꯠꯇꯅ ꯑꯈꯥꯡ ꯀꯟꯕꯤ, ꯃꯊꯧꯅꯥ ꯂꯩꯕꯤ, ꯋꯥꯈꯜ ꯂꯩꯕꯤ, ꯅꯤꯡꯈꯤꯕ ꯋꯥꯈꯜ ꯍꯣꯡꯗꯕꯤ, ꯃꯤꯅ ꯍꯦꯟꯖꯤꯟꯕ ꯌꯥꯗꯕꯤ, ꯍꯩꯁꯤꯡꯕꯤ ꯑꯃꯗꯤ ꯅꯨꯄꯤ ꯑꯣꯏꯕꯒꯤ ꯃꯍꯧꯁꯥꯒꯤ ꯑꯣꯏꯕ ꯊꯕꯛꯇꯒꯤ ꯂꯥꯟꯒꯤ ꯃꯍꯩ ꯈꯨꯠꯁꯨ ꯈꯨꯠꯂꯥꯏ ꯇꯝꯕ ꯑꯧꯔꯥꯏꯕꯅ ꯍꯦꯟꯅ ꯄꯥꯝꯖꯕ ꯑꯣꯏꯅ ꯍꯧꯔꯛꯂꯝꯃꯤ꯫ ꯈꯨꯠꯁꯨ ꯈꯨꯠꯂꯥꯏ ꯇꯝꯕꯗꯁꯨ ꯃꯍꯥꯛꯀꯤ ꯑꯄꯣꯛꯄ ꯄꯂꯦꯝ ꯀꯖꯦꯡꯂꯩꯃꯒꯨꯝꯅ ꯇꯥꯗꯅ ꯍꯦꯟꯅ ꯈꯨꯠꯂꯣꯏꯔꯝꯃꯤ꯫ ꯃꯁꯤꯗꯁꯨ ꯅꯠꯇꯅ ꯅꯨꯄꯥ ꯈꯛꯇꯅ ꯇꯝꯅꯕ ꯃꯨꯛꯅ ꯃꯍꯥꯛꯁꯨ ꯇꯝꯒꯦ ꯍꯥꯏꯗꯨꯅ ꯃꯥꯒꯤ ꯄꯂꯦꯝꯗ ꯇꯛꯇꯨꯅ ꯇꯝꯂꯝꯃꯤ꯫ ꯃꯁꯤꯗꯁꯨ ꯅꯨꯄꯥꯒꯨꯝꯅ ꯑꯗꯨꯃꯛ ꯍꯩꯔꯝꯃꯤ꯫ ꯃꯁꯤꯒꯤ ꯅꯥꯀꯟꯗ ꯂꯥꯏꯖꯤꯡꯂꯦꯝꯕꯤ ꯑꯃꯗꯤ ꯑꯈꯝ ꯅꯛꯅ ꯂꯣꯏꯅꯔꯝꯃꯤ꯫ ꯑꯈꯝꯅ ꯂꯥꯏꯖꯤꯡꯂꯦꯝꯕꯤꯕꯨ ꯃꯆꯤꯡ ꯐꯠꯇꯦ ꯍꯥꯏꯗꯨꯅ ꯑꯌꯥꯝꯕ ꯃꯇꯝꯗ ꯁꯦꯟꯅꯖꯔꯝꯃꯤ꯫ ꯑꯁꯨꯝꯅ ꯆꯍꯤ 9 ꯍꯧꯈꯤꯔꯝꯃꯤ꯫ ꯆꯥꯎꯔꯕ ꯂꯝꯍꯥꯡ ꯑꯗꯨꯗ ꯊꯥꯏꯃꯤꯟꯂꯥꯒꯤ ꯂꯥꯟꯃꯤ ꯑꯣꯏꯕ ꯄꯥꯈꯪ ꯂꯩꯁꯥ ꯈꯔ ꯃꯈꯨꯠꯇ ꯇꯥ ꯑꯃꯃꯝ ꯄꯥꯏꯗꯨꯅ ꯁꯒꯣꯜ ꯊꯧꯗꯨꯅ ꯂꯝꯍꯥꯡ ꯑꯗꯨꯗ ꯇꯥꯗꯨꯅ ꯂꯩꯔꯤꯕ ꯂꯝꯑꯣꯛ ꯑꯁꯤꯕ ꯑꯃ ꯇꯥꯅ ꯊꯤꯟꯗꯨꯅ ꯁꯒꯣꯜ ꯃꯊꯛꯇ ꯄꯨꯈꯠꯄ ꯍꯥꯟꯕ ꯇꯥꯅꯔꯝꯃꯤ꯫ ꯄꯥꯈꯪ ꯂꯩꯁꯥꯁꯤꯡ ꯑꯗු ꯁꯒꯣꯜ ꯌꯥꯡꯅ ꯊꯧꯔꯛꯂꯝꯃꯤ꯫ ꯃꯔꯛ ꯑꯗꯨꯗꯒꯤ ꯂꯥꯏꯖꯤꯡꯂꯦꯝꯕꯤꯅ ꯃꯌꯥꯝꯗꯒꯤ ꯍꯥꯟꯒꯠꯇꯨꯅ ꯂꯝꯑꯣꯛ ꯑꯗꯨ ꯃꯥꯒꯤ ꯇꯥꯅ ꯊꯤꯟꯗꯨꯅ ꯁꯒꯣꯜ ꯃꯊꯛꯇ ꯍꯥꯞꯀꯠꯈꯤꯔꯝꯃꯤ꯫ ꯂꯩꯁꯥ ꯑꯃꯅ, "ꯏꯇꯥ ꯂꯥꯏꯖꯤꯡꯅ ꯍꯦꯛꯇ ꯉꯝꯃꯤ." ꯂꯩꯁꯥ ꯑꯃꯅ ꯑꯃꯨꯛ, "ꯑꯗꯨꯕꯨꯗꯤ ꯃꯌꯥꯝꯅ ꯏꯇꯥ ꯂꯥꯏꯖꯤꯡꯗꯤ ꯇꯣꯉꯥꯟꯕ ꯃꯇꯤꯛ ꯌꯥꯎꯏ ꯍꯥꯏꯔꯤꯗꯨꯅꯤ." ꯂꯥꯏꯖꯤꯡꯂꯦꯝꯕꯤꯅ, "ꯑꯩꯗꯤ ꯏꯇꯥ ꯍꯣꯏ ꯃꯌꯥꯝꯒ ꯑꯗꯨꯝ ꯃꯥꯟꯅꯕꯅꯤ꯫ ꯑꯩꯅ ꯁꯒꯣꯜ ꯈꯔ ꯌꯥꯡꯅ ꯊꯧꯈꯤꯕꯒꯤꯅꯤ." ꯑꯈꯝ ꯂꯥꯏꯖꯤꯡꯂꯦꯝꯕꯤꯗ ꯌꯦꯡꯂꯒ ꯃꯣꯃꯣꯟ ꯅꯣꯛꯂꯛꯂꯝꯃꯤ꯫ ꯂꯥꯏꯖꯤꯡꯂꯦꯝꯕꯤ ꯍꯣꯏ ꯂꯝꯑꯣꯛ ꯑꯗꯨ ꯄꯨꯗꯨꯅ ꯃꯌꯨꯝꯗ ꯍꯟꯈꯤꯔꯝꯃꯤ꯫ ꯅꯨꯃꯤꯗꯥꯡꯗꯅꯤ ꯂꯥꯏꯖꯤꯡꯂꯦꯝꯕꯤ ꯃꯥꯒꯤ ꯈꯨꯠꯁꯨ ꯈꯨꯠꯂꯥꯏ ꯇꯝꯕ ꯀꯥ ꯑꯃꯗ ꯈꯨꯠꯁꯨ ꯈꯨꯠꯂꯥꯏꯁꯤꯡ ꯑꯗꯨ ꯌꯦꯡꯁꯤꯜꯂꯝꯃꯤ꯫ ꯃꯥꯒꯤ ꯄꯂꯦꯝ ꯊꯥꯏꯃꯤꯟꯂꯥꯁꯨ ꯆꯪꯂꯛꯂꯝꯃꯤ꯫ ꯊꯥꯏꯃꯤꯟꯂꯥꯅ, "ꯄꯂꯦꯝꯒꯤ ꯂꯥꯏꯖꯤꯡ, ꯄꯂꯦꯝ, ꯄꯂꯦꯝ ꯉꯁꯤꯗꯤ ꯏꯃꯣꯝꯗ ꯋꯥ ꯈꯔ ꯍꯥꯏꯒꯦ." "ꯍꯥꯏꯕꯤꯌꯨ ꯄꯂꯦꯝ." ꯑꯁꯤ ꯍꯥꯏꯗꯨꯅ ꯃꯥꯒꯤ ꯄꯂꯦꯝꯗ ꯌꯦꯡꯂꯛꯂꯝꯃꯤ꯫ ꯊꯥꯏꯃꯤꯟꯂꯥ ꯐꯝꯐꯝ ꯂꯩꯔꯤꯕ ꯑꯃꯗ ꯐꯝꯊꯔꯝꯃꯤ꯫ ꯂꯥꯏꯖꯤꯡꯂꯦꯝꯕꯤ ꯃꯥꯒꯤ ꯄꯂꯦꯝꯒꯤ ꯃꯑꯣꯡ ꯑꯗꯨꯗ ꯀꯔꯤꯅꯣ ꯈꯟꯗꯨꯅ ꯃꯥꯒꯤ ꯄꯂꯦꯝꯒꯤ ꯅꯥꯛꯇ ꯃꯥꯁꯨ ꯐꯝꯊꯔꯝꯃꯤ꯫ "ꯏꯃꯣꯝ, ꯅꯍꯥꯛ ꯑꯩꯈꯣꯏꯒ ꯊꯪꯅꯅ ꯂꯩꯔꯤꯕ ꯂꯩꯄꯥꯛ ꯑꯁꯤꯒꯤ ꯄꯥꯎ ꯇꯥꯕ ꯅꯠꯇ꯭ꯔꯥ?" "ꯇꯥꯖꯩ ꯄꯂꯦꯝ, ꯅꯨꯡꯇꯤꯒꯤ ꯇꯥꯖꯩ꯫ ꯂꯩꯄꯥꯛ ꯑꯁꯤꯒꯤ ꯄꯥꯎ ꯇꯥꯕꯗ ꯑꯩꯗꯤ ꯂꯩꯐꯝ ꯈꯪꯗ꯭ꯔꯤꯕꯅꯤ ꯄꯂꯦꯝ꯫ ꯃꯈꯣꯏꯒꯤ ꯅꯤꯡꯊꯧ ꯑꯁꯦ ꯍꯥꯠꯇꯨꯅ ꯃꯈꯣꯏ ꯃꯌꯥꯝꯒꯤ ꯃꯔꯨ ꯑꯣꯏꯕ ꯅꯨꯄꯤ ꯑꯣꯏꯕꯤꯁꯤꯡꯒꯤ ꯑꯋꯥꯕ ꯀꯣꯛꯍꯟꯅꯤꯡꯕꯅꯤ ꯄꯂꯦꯝ." ꯊꯥꯏꯃꯤꯟꯂꯥ ꯃꯆꯥꯅꯨꯄꯤꯗ ꯌꯦꯡꯂꯒ, "ꯂꯩꯄꯥꯛ ꯑꯁꯤꯒꯤ ꯃꯤꯌꯥꯝ ꯑꯁꯦ ꯑꯁꯨꯝꯅ ꯇꯧꯔꯝꯕ ꯅꯠꯇꯦ." ꯄꯤꯁꯛꯁꯨ ꯃꯆꯥ ꯑꯃꯗꯤ ꯃꯁꯨꯒꯤ ꯃꯅꯥꯛꯇ ꯆꯪꯂꯛꯂꯝꯃꯤ꯫ ꯊꯥꯏꯃꯤꯟꯂꯥꯅ, "ꯆꯍꯤ 19 ꯃꯨꯛꯀꯤ ꯃꯃꯥꯡꯒꯤ ꯋꯥꯔꯤꯅꯤ꯫ ꯃꯈꯣꯏꯒꯤ ꯐꯠꯇ꯭ꯔꯕ ꯅꯤꯡꯊꯧ ꯑꯗꯨꯒ ꯃꯥꯒꯤ ꯃꯥꯏꯆꯧ ꯑꯃꯒ ꯇꯥꯟꯅꯗꯨꯅ ꯂꯩꯄꯥꯛ ꯄꯨꯝꯕ ꯃꯥꯒꯤ ꯁꯨꯞꯅꯝꯗ ꯊꯝꯅꯕ ꯌꯥꯝꯅ ꯁꯥꯔꯧ ꯁꯤꯟꯅꯔꯝꯃꯤ꯫ ꯃꯇꯝ ꯑꯗꯨꯗ ꯂꯩꯄꯥꯛ ꯑꯁꯤꯒꯤ ꯃꯤꯌꯥꯝ ꯑꯁꯦ ꯃꯇꯤꯛ ꯃꯒꯨꯟ ꯌꯥꯝꯅ ꯂꯩꯔꯝꯃꯤ꯫ ꯃꯗꯨꯅ ꯅꯤꯡꯊꯧ ꯑꯁꯤꯅ ꯁꯨꯞꯅꯝ ꯍꯦꯛꯇ ꯇꯧꯕ ꯌꯥꯗꯕꯗꯒꯤ ꯀꯔꯤ ꯇꯧꯁꯤꯒꯦ ꯍꯥꯏꯗꯨꯅ ꯃꯥꯒꯤ ꯃꯥꯏꯆꯧꯒ ꯇꯥꯟꯅꯕꯗ ꯃꯈꯣꯏꯒꯤ ꯂꯩꯕꯥꯛꯀꯤ ꯃꯤꯌꯥꯝꯁꯤꯡꯒꯤ ꯄꯣꯛꯄꯗꯒꯤ ꯃꯈꯣꯏꯒꯤ ꯂꯋꯥꯏ ꯂꯨꯇꯣꯟꯗ ꯃꯥꯒꯤ ꯃꯇꯤꯛ ꯃꯌꯥꯏ ꯌꯥꯎꯖꯔꯛꯂꯝꯃꯤ꯫ ꯃꯁꯤ ꯂꯧꯊꯣꯛꯂꯕꯗꯤ ꯅꯤꯡꯊꯧ ꯑꯁꯤꯅ ꯁꯨꯞꯅꯝ ꯇꯧꯕ ꯌꯥꯒꯅꯤ ꯍꯥꯏꯕ ꯈꯪꯕꯗꯒꯤ ꯑꯉꯥꯡ ꯑꯃꯅ ꯇꯥꯏꯕꯪ ꯐꯥꯎꯔꯛꯄ ꯃꯇꯝꯗ
ꯑꯉꯥꯡ ꯑꯗꯨꯅ ꯐꯠꯇꯕ ꯑꯃꯥꯡꯕ ꯄꯨꯝꯕ ꯂꯣꯏꯅꯔꯛꯏ ꯃꯗꯨ ꯂꯧꯊꯣꯛꯅꯕꯅꯤ ꯑꯃꯗꯤ ꯃꯤꯑꯣꯏ ꯑꯃ ꯂꯩꯇꯕꯗ ꯑꯍꯜ ꯑꯣꯏꯔꯕꯗꯤ ꯃꯈꯥ ꯊꯥꯕꯁꯤꯡ ꯑꯗꯨꯅ ꯏꯀꯥꯏ ꯈꯨꯝꯅꯕ ꯎꯠꯄ ꯑꯃꯗꯤ ꯑꯋꯥꯕ ꯐꯣꯡꯗꯣꯛꯄ ꯑꯣꯏꯅ ꯐꯠꯇꯕ ꯑꯃꯥꯡꯕ ꯄꯨꯝꯕ ꯂꯧꯊꯣꯛꯀꯗꯕꯅꯤ ꯍꯥꯏꯗꯨꯅ ꯃꯤꯌꯥꯝꯗ ꯃꯤꯅꯝꯗꯨꯅ ꯃꯗꯨꯗꯒꯤ ꯍꯧꯗꯨꯅ ꯃꯔꯨ ꯀꯣꯛꯄꯒꯤ ꯆꯠꯅꯕꯤ ꯍꯧꯖꯤꯛ ꯐꯥꯎꯕ ꯆꯠꯊꯔꯤ꯫ ꯃꯇꯤꯛ ꯃꯌꯥꯏ ꯂꯧꯊꯣꯛꯈꯤꯕꯗꯒꯤ ꯉꯁꯤ ꯐꯥꯎꯕ ꯂꯩꯄꯥꯛ ꯑꯁꯤꯒꯤ ꯃꯤꯌꯥꯝ ꯅꯤꯡꯊꯧ ꯑꯁꯤꯅ ꯄꯥꯡꯊꯣꯛꯅꯤꯡꯕꯗ ꯄꯥꯡꯊꯣꯛꯇꯨꯅ ꯁꯨꯞꯅꯝ ꯇꯧꯗꯨꯅ ꯂꯩꯔꯤꯕꯁꯦ ꯑꯗꯨꯒ ꯑꯃꯅ ꯑꯁꯤ ꯍꯥꯏꯗꯨꯅ ꯃꯆꯥ ꯃꯃꯣꯝꯗ ꯅꯨꯡꯁꯤꯅ ꯌꯦꯡꯂꯒ ꯃꯆꯥ ꯂꯥꯏꯖꯤꯡꯒꯤ ꯃꯥꯏꯊꯣꯡꯗ ꯅꯥꯟꯗꯨꯅ ꯃꯈꯥ ꯇꯥꯔꯛꯂꯝꯃꯤ꯫ ꯅꯍꯥꯛꯁꯨ ꯅꯍꯥꯛꯀꯤ ꯑꯁꯦꯡꯕ ꯍꯧꯔꯛꯐꯝꯗꯤ ꯂꯩꯄꯥꯛ ꯑꯁꯤꯅꯤ꯫ ꯄꯂꯦꯝ ꯃꯃꯥꯒꯤ ꯋꯥ ꯑꯗꯨꯗ ꯂꯥꯏꯖꯤꯡꯂꯦꯝꯕꯤ ꯃꯥꯒꯤ ꯄꯂꯦꯝꯗ ꯈꯪꯌꯦꯡ ꯌꯦꯡꯂꯛꯂꯝꯃꯤ꯫ ꯀꯔꯤ ꯍꯥꯏꯕ ꯄꯂꯦꯝ? ꯀꯝꯗꯧꯅ? ꯀꯔꯤꯅꯣ ꯄꯂꯦꯝꯅ ꯍꯥꯏꯕꯤꯔꯤꯕꯁꯤꯕꯣ? ꯊꯥꯏꯃꯤꯟꯂꯥꯅ ꯃꯥꯒꯤ ꯃꯃꯣꯝ ꯂꯥꯏꯖꯤꯡꯂꯦꯝꯕꯤꯒꯤ ꯍꯧꯈ꯭ꯔꯕ ꯋꯥꯔꯤ ꯄꯨꯝꯕ ꯃꯃꯥ ꯑꯄꯣꯛꯄꯤ ꯀꯖꯦꯡꯂꯩꯃꯒꯤ ꯋꯥꯔꯤ ꯄꯨꯝꯕ ꯂꯤꯊꯣꯛꯂꯝꯃꯤ꯫ ꯋꯥꯔꯤꯁꯤꯡ ꯑꯗꯨ ꯇꯥꯕꯗ ꯂꯥꯏꯖꯤꯡꯂꯦꯝꯕꯤ ꯐꯠꯇ꯭ꯔꯕ ꯅꯤꯡꯊꯧ ꯑꯁꯤꯕꯨ ꯌꯥꯏꯕꯤ ꯂꯧꯗꯨꯅ ꯃꯥꯒꯤ ꯑꯄꯣꯛꯄꯤ ꯄꯂꯦꯝ ꯑꯃꯗꯤ ꯄꯨꯝꯅꯃꯛꯀꯤ ꯂꯃꯟ ꯈꯨꯝꯅꯤꯡꯂꯛꯂꯝꯃꯤ꯫ ꯃꯃꯤꯠ ꯎꯏꯁꯤꯟꯗꯨꯅ ꯈꯨꯇꯨꯝ ꯇꯥꯗꯨꯅ ꯃꯄꯤ ꯇꯥꯗꯨꯅ ꯈꯥꯡꯂꯝꯃꯤ꯫ ꯄꯤꯁꯛꯅ ꯅꯪꯒꯤ ꯄꯂꯦꯝꯅ ꯍꯥꯏꯔꯤꯕꯁꯤꯡꯁꯦ ꯑꯆꯨꯝꯕ ꯉꯥꯛꯇꯅꯤ꯫ ꯅꯪꯒꯤ ꯑꯄꯣꯛꯄꯤ ꯄꯂꯦꯝꯒꯤ ꯃꯪꯁꯥ ꯇꯥꯟꯒꯗꯕꯅꯤ꯫ ꯊꯧꯗꯥꯡ ꯑꯁꯤ ꯄꯥꯡꯊꯣꯛꯄꯒꯤ ꯃꯇꯤꯛ ꯄꯨꯝꯕ ꯅꯪꯉꯣꯟꯗ ꯌꯥꯎꯔꯕꯅꯤ꯫ ꯂꯥꯏꯖꯤꯡꯂꯦꯝꯕꯤ ꯐꯝꯂꯝꯕꯗꯒꯤ ꯈꯪꯍꯧ ꯍꯧꯒꯠꯂꯛꯇꯨꯅ ꯁꯥꯎꯅ ꯍꯥꯏꯔꯛꯂꯝꯃꯤ꯫ ꯍꯧꯖꯤꯛꯃꯛ ꯆꯠꯇꯨꯅ ꯐꯠꯇ꯭ꯔꯕ ꯅꯤꯡꯊꯧ ꯑꯁꯤꯕꯨ ꯍꯥꯠꯇꯨꯅ ꯑꯩꯒꯤ ꯑꯄꯣꯛꯄꯤ ꯄꯂꯦꯝꯒꯤ ꯂꯃꯟ ꯈꯨꯝꯂꯨꯔꯒꯦ꯫ ꯑꯩ ꯉꯥꯏꯕ ꯉꯝꯂꯔꯣꯏꯌꯦ꯫ ꯃꯗꯨ ꯌꯥꯗꯦ ꯏꯃꯣꯝ ꯇꯞꯊꯧ꯫ ꯅꯍꯥꯛꯅ ꯄꯥꯡꯊꯣꯛꯇꯕ ꯌꯥꯗ꯭ꯔꯕ ꯊꯧꯗꯥꯡꯅꯤ꯫ ꯑꯗꯨꯕꯨ ꯇꯍꯥ ꯇꯍꯥ ꯄꯥꯡꯊꯣꯛꯄ ꯌꯥꯗꯦ꯫ ꯅꯤꯡꯊꯧ ꯑꯁꯤꯒꯤ ꯃꯄꯥꯡꯒꯜ ꯍꯧꯖꯤꯛꯇꯤ ꯀꯟꯈꯠꯈ꯭ꯔꯕꯅꯤ꯫ ꯑꯩꯈꯣꯏꯒꯤ ꯂꯥꯟꯃꯤꯁꯤꯡ ꯑꯁꯤꯗꯤ ꯈꯨꯖꯣꯛ ꯈꯔꯈꯛꯅꯤ꯫ ꯑꯩꯈꯣꯏꯒꯤ ꯈꯨꯜ ꯑꯁꯦ ꯏꯗꯣꯝ ꯂꯩꯉꯥꯛꯆꯕ ꯑꯣꯏꯔꯕꯁꯨ ꯑꯩꯈꯣꯏꯒꯤ ꯏꯅꯤꯡꯊꯧꯒꯤ ꯃꯇꯦꯡ ꯍꯥꯏꯖꯔꯨꯕꯗ ꯁꯣꯏꯗꯅ ꯃꯇꯦꯡ ꯄꯥꯡꯕꯤꯔꯛꯀꯅꯤ꯫ ꯏꯅꯤꯡꯊꯧꯒꯤ ꯂꯥꯟꯃꯤꯁꯤꯡꯒ ꯑꯩꯈꯣꯏꯒꯤ ꯂꯥꯟꯃꯤꯁꯤꯡꯒ ꯄꯨꯟꯗꯨꯅ ꯏꯃꯣꯝ ꯅꯍꯥꯛꯅ ꯂꯨꯆꯤꯡꯗꯨꯅ ꯂꯥꯂꯣꯡ ꯅꯤꯡꯊꯤꯖꯅ ꯁꯦꯝꯗꯨꯅ ꯐꯠꯇ꯭ꯔꯕ ꯅꯤꯡꯊꯧ ꯑꯁꯤꯒꯤ ꯂꯩꯄꯥꯛ ꯑꯁꯤꯗ ꯂꯥꯟꯗꯥꯗꯨꯅ ꯅꯤꯡꯊꯧ ꯑꯁꯤꯕꯨ ꯍꯥꯠꯇꯨꯅ ꯂꯩꯄꯥꯛ ꯑꯁꯤꯕꯨ ꯀꯟꯒꯗꯕꯅꯤ꯫ ꯑꯁꯤ ꯍꯥꯏꯗꯨꯅ ꯊꯥꯏꯃꯤꯟꯂꯥꯅ ꯃꯆꯥ ꯃꯃꯣꯝꯕꯨ ꯃꯕꯨꯛꯅꯤꯡ ꯐꯥꯊꯔꯝꯃꯤ꯫ ꯂꯥꯏꯖꯤꯡꯂꯦꯝꯕꯤꯁꯨ ꯄꯂꯦꯝ ꯃꯃꯥꯒꯤ ꯋꯥ ꯑꯗꯨ ꯇꯥꯔꯝꯃꯤ꯫ ꯑꯁꯨꯝꯅ ꯃꯊꯪꯒꯤ ꯅꯨꯃꯤꯠꯇ ꯊꯥꯏꯃꯤꯟꯂꯥ ꯍꯣꯏꯅ ꯃꯈꯣꯏꯒꯤ ꯅꯤꯡꯊꯧꯗ ꯋꯥꯔꯤ ꯂꯤꯖꯗꯨꯅ ꯃꯇꯦꯡ ꯍꯥꯏꯖꯔꯝꯃꯤ꯫ ꯅꯤꯡꯊꯧꯅꯁꯨ yabiraktuna magi lanmi 5,000 tharaktuna laijinglembi khoiga punduna phatraba ningthau adu landanaba sem sakhirami. Phatraba ningthau adugi konungdani ningthau magi phamnaiba sing amadi phatraba maichau adusu yauna kangjeibung amagi phamfamda phamlami. Makhoigi mamangdana tanau tanaurobi nuja ningthau aduna magi apamba khananaba pareng lephalami. Nuja sing adu lukthaduna leplami ningthau aduna nuja amada makhut thilami. Manai amana nuja adu mamangda kakhalau haiduna kakhathalami. Ningthau aduna nuja adubu manakta kaushilami. Nuja aduna ningthau adugi manakta change hek taubaga sagol kaya ama kanna thauduna lakpagi makhol ama ningthau amadi mayamna taraklami. Yenglubada ningthau amadi mayam aduna laptakna ure ukul brang brang hauduna sagol thauduna yamlaba lanmi kaya konung tamna changsilakpadu uraklami. Phatraba ningthau aduna magi lanmi sing yamna thuna sem sahalami. Mayamda koi chenjenarami phatraba maichau aduso tumina leithokduna mayam marak aduda yauduna chenkhirami. Ningthau aduna magi lanmi sing konunggi mapan amadi kangjeibunggi mapanda lehelami. Laijinglembina luchingduna sagol yangna thaujilakliba lanmi sing adu lepa leitana changsilaklami. Laijinglembi makukta magi apokpi palem kajenglaimana sinabiramba laimara sidabina pipiba matik mayai kallaba kokup aduso ublaklami. Makutta magi hakthang ta pairami. Makhwangdana thangsang yeblami asumna phatraba ningthau adugi lanmi sing aduga mayoknaduna akanba lan soknarami. Lanpham adu laijinglembi khoina lakcharaklami. Laijinglembi ki kokta obliba kogu adu tagi taron sing amadi tagi mahai sing adu ubada phatraba ningthau aduna kajenglaimagi macha mamum soidana oiramgani haina chingnaraklami. Kajenglaibagi macha mamum oirabadi mahagisu mamum oigadoribani. Phatraba ningthau aduna atai khangde magi mayokta leirabadi hataba yade haiduna magi thangsang sattuna lanphamda chensinduna lan yaukhirami. Laijinglembina phatraba ningthau aduga hek mayoknage taubaga lairemba lumangba akanba sabda amaga maichau amaga loinana lanpham aduda thoraklami. Mayam adu lumangbada yengnaraklami. Lumangbana laijinglembida yenglaklami hek ubada lumangba angakpa ama phaurami.
ꯂꯥꯏꯖꯤꯡꯂꯦꯝꯕꯤꯒꯤ ꯀꯣꯛꯇ ꯎꯞꯂꯤꯕ ꯀꯣꯀꯨꯞ ꯑꯗꯨ ꯎꯕꯗ ꯂꯨꯃꯥꯡꯕꯒꯤ ꯃꯤꯠꯇ ꯀꯖꯦꯡꯂꯩꯃ ꯑꯣꯏꯅ ꯎꯕꯒꯨꯝꯁꯨ ꯇꯧꯔꯛꯂꯝꯃꯤ꯫ ꯇꯟꯖꯥ ꯑꯗꯨꯗ ꯀꯖꯦꯡꯂꯩꯃꯅ ꯇꯧꯈꯤꯕꯒꯨꯝꯅ ꯂꯥꯏꯖꯤꯡꯂꯦꯝꯕꯤꯅ ꯂꯨꯃꯥꯡꯕꯗ ꯑꯀꯟꯕ ꯁꯥꯐꯨ ꯑꯃꯒ ꯂꯣꯏꯅꯅ ꯇꯥ ꯍꯨꯜꯂꯛꯂꯝꯃꯤ꯫ ꯂꯨꯃꯥꯡꯕꯅ ꯇꯥ ꯑꯗꯨ ꯐꯥꯕ ꯅꯪꯗꯕꯗꯒꯤ ꯃꯥꯒꯤ ꯊꯕꯥꯛꯇ ꯌꯨꯡꯂꯝꯃꯤ꯫ ꯂꯨꯃꯥꯡꯕ ꯑꯃꯗꯤ ꯂꯥꯟꯐꯝ ꯑꯗꯨꯗ ꯂꯩꯔꯤꯕ ꯈꯨꯗꯤꯡꯃꯛ ꯉꯛꯂꯝꯃꯤ꯫ ꯂꯨꯃꯥꯡꯕ ꯂꯥꯟꯐꯝ ꯑꯗꯨꯗꯒꯤ ꯃꯩꯔꯤꯛ ꯑꯣꯏꯅ ꯆꯥꯏꯗꯨꯅ ꯃꯥꯡꯈꯤꯔꯝꯃꯤ꯫ ꯃꯁꯤꯗꯒꯤ ꯐꯠꯇ꯭ꯔꯕ ꯅꯤꯡꯊꯧ ꯑꯗꯨꯅ ꯑꯁꯥꯎꯕ ꯑꯃꯒ ꯂꯣꯏꯅꯅ ꯂꯥꯎꯗꯨꯅ ꯂꯥꯏꯖꯤꯡꯂꯦꯝꯕꯤꯗ ꯆꯪꯁꯤꯜꯂꯛꯂꯝꯃꯤ꯫ ꯂꯥꯏꯖꯤꯡꯂꯦꯝꯕꯤꯅ ꯊꯩꯗꯨꯅ ꯃꯥꯒꯤ ꯊꯥꯡꯁꯥꯡꯅ ꯐꯠꯇ꯭ꯔꯕ ꯅꯤꯡꯊꯧ ꯑꯗꯨꯒꯤ ꯃꯉꯛꯇ ꯌꯥꯟꯈꯤꯔꯝꯃꯤ꯫ ꯅꯤꯡꯊꯧ ꯑꯗꯨ ꯂꯥꯏꯖꯤꯡꯂꯦꯝꯕꯤꯅ ꯃꯨꯟꯅ ꯌꯦꯡꯗꯨꯅ ꯂꯩꯃꯥꯏꯗ ꯇꯥꯗꯨꯅ ꯌꯥꯏꯕꯤ ꯃꯥꯡꯈꯤꯔꯝꯃꯤ꯫ ꯂꯥꯟ ꯑꯗꯨ ꯂꯥꯏꯖꯤꯡꯂꯦꯝꯕꯤ ꯍꯣꯏꯅ ꯃꯥꯏ ꯄꯥꯛꯂꯝꯃꯤ꯫ ꯂꯦꯝꯍꯧꯔꯤꯕ ꯐꯠꯇ꯭ꯔꯕ ꯅꯤꯡꯊꯧ ꯑꯗꯨꯒꯤ ꯂꯥꯟꯃꯤꯁꯤꯡ ꯀꯥꯏꯗꯨꯅ ꯃꯥꯏꯀꯩ ꯈꯪꯗꯅ ꯆꯦꯟꯈꯤꯔꯝꯃꯤ꯫ ꯆꯦꯟꯈ꯭ꯔꯕꯁꯤꯡ ꯑꯗꯨ ꯂꯥꯏꯖꯤꯡꯂꯦꯝꯕꯤ ꯍꯣꯏꯅ ꯇꯥꯟꯅꯔꯝꯗꯦ꯫ ꯂꯥꯏꯖꯤꯡꯂꯦꯝꯕꯤ ꯃꯥꯒꯤ ꯇꯥ ꯑꯗꯨ ꯈꯨꯟꯀꯠꯇꯨꯅ ꯌꯦꯡꯂꯛꯄꯗ ꯂꯩꯄꯥꯛ ꯑꯗꯨꯒꯤ ꯃꯤꯌꯥꯝ ꯑꯗꯨ ꯆꯪꯁꯤꯜꯂꯛꯇꯨꯅ ꯃꯈꯣꯏꯗ ꯄꯨꯟꯅ ꯈꯨꯔꯨꯝꯂꯛꯂꯝꯃꯤ꯫ ꯂꯥꯏꯖꯤꯡꯂꯦꯝꯕꯤ ꯃꯈꯨꯠꯇ ꯃꯥꯒꯤ ꯍꯛꯊꯥꯡ ꯇꯥ ꯄꯥꯏꯗꯨꯅ ꯃꯥꯒꯤ ꯂꯥꯟꯃꯤꯁꯤꯡꯒ ꯂꯣꯏꯅꯅ ꯃꯈꯣꯏꯗ ꯈꯨꯔꯨꯝꯂꯛꯂꯤꯕ ꯃꯤꯌꯥꯝ ꯑꯗꯨꯗ ꯌꯦꯡꯗꯨꯅ ꯂꯦꯞꯂꯝꯃꯤ꯫ ꯃꯁꯤꯒꯤ ꯃꯇꯨꯡ ꯂꯥꯏꯖꯤꯡꯂꯦꯝꯕꯤ ꯑꯃꯗꯤ ꯃꯥꯒꯤ ꯄꯂꯦꯝ ꯊꯥꯏꯃꯤꯟꯂꯥꯅ ꯃꯈꯣꯏꯒꯤ ꯂꯩꯄꯥꯛꯀꯤ ꯅꯤꯡꯊꯧꯗ ꯍꯥꯏꯖꯗꯨꯅ ꯐꯠꯇ꯭ꯔꯕ ꯅꯤꯡꯊꯧ ꯑꯗꯨꯅ ꯑꯣꯠꯂꯝꯕ ꯂꯩꯕꯥꯛ ꯑꯗꯨ ꯂꯧꯁꯤꯟꯍꯟꯗꯨꯅ ꯅꯤꯡꯊꯤꯖꯅ ꯄꯥꯜꯍꯟꯈꯤꯔꯝꯃꯤ꯫ ꯂꯥꯏꯖꯤꯡꯂꯦꯝꯕꯤꯅ ꯂꯥꯟꯃꯤꯁꯤꯡꯒꯤ ꯂꯨꯆꯤꯡꯕꯤ ꯑꯃꯗꯤ ꯅꯨꯄꯤ ꯑꯣꯏꯕꯤꯁꯤꯡꯒꯤ ꯂꯨꯆꯤꯡꯕꯤ ꯑꯣꯏꯗꯨꯅ ꯂꯩꯄꯥꯛ ꯑꯗꯨ ꯉꯥꯛꯈꯤꯔꯝꯃꯤ꯫